ꯂꯝꯒꯤ ꯋꯥꯍꯧꯗ ꯂꯩꯂꯣꯟ ꯚꯥꯏꯕꯩ ꯀꯨꯀꯤ ꯈꯨꯜꯒꯤ ꯈꯨꯟꯖꯥꯁꯤꯡꯅ ꯀꯣꯟꯁꯥ ꯈꯨꯜ ꯅꯥꯒꯥ ꯚꯤꯂꯦꯖꯇ ꯑꯦꯇꯦꯛ ꯆꯠꯊꯔꯛꯄꯗ ꯃꯤꯑꯣꯏ ꯀꯌꯥ ꯑꯁꯣꯛ ꯑꯄꯟ ꯅꯪꯈ꯭ꯔꯦ꯫ ꯈꯨꯜꯒꯤ ꯆꯤꯐ, ꯆꯤꯌꯔꯃꯦꯟ ꯑꯃꯁꯨꯡ ꯁꯦꯀ꯭ꯔꯦꯇꯔꯤ ꯀꯨꯀꯤꯁꯤꯡꯅ ꯐꯥꯈ꯭ꯔꯦ ꯍꯥꯏꯔꯤ꯫ ꯊꯧꯑꯣꯡ ꯑꯗꯨꯕꯨ ꯀꯣꯟꯁꯥ ꯈꯨꯜ ꯚꯤꯂꯦꯖ ꯑꯣꯊꯣꯔꯤꯇꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯊꯧꯗꯣꯛ ꯑꯗꯨꯒꯤ ꯃꯇꯥꯡꯗ ꯄꯨꯂꯤꯁꯀꯤ ꯄꯥꯎ ꯑꯃꯅ ꯍꯥꯏ, ꯂꯩꯃꯈꯣꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯣꯟꯁꯥꯔꯥꯝ ꯅꯥꯒꯥ ꯚꯤꯂꯦꯖ ꯑꯃꯁꯨꯡ ꯂꯩꯂꯣꯟ ꯚꯥꯏꯕꯩ ꯀꯨꯀꯤ ꯚꯤꯂꯦꯖ ꯑꯅꯤꯒꯤ ꯃꯔꯛꯇ ꯂꯝꯒꯤ ꯋꯥꯍꯧꯗꯒꯤ ꯉꯁꯤ ꯑꯃꯨꯛ ꯅꯧꯍꯧꯅ ꯏꯔꯥꯡ ꯊꯣꯔꯛꯈ꯭ꯔꯦ꯫ ꯆꯌꯦꯠꯅꯔꯤꯕ ꯃꯐꯝ ꯑꯗꯨꯗ ꯀꯣꯟꯁꯥꯔꯥꯝ ꯈꯨꯜꯒꯤ ꯈꯨꯟꯖꯥꯁꯤꯡꯅ ꯑꯦꯛꯁꯀꯦꯚꯦꯇꯔ ꯁꯤꯖꯤꯟꯅꯗꯨꯅ ꯂꯩꯕꯥꯛ ꯇꯦꯝꯈꯥꯏꯕꯒꯤ ꯊꯕꯛ ꯆꯠꯊꯈꯤ꯫ ꯑꯁꯤꯒꯨꯝꯕ ꯊꯕꯛ ꯑꯃ ꯆꯠꯊꯔꯦ ꯍꯥꯏꯕ ꯈꯪꯕꯗꯒꯤ ꯂꯩꯂꯣꯟ ꯚꯥꯏꯕꯩꯒꯤ ꯈꯨꯟꯖꯥꯁꯤꯡ ꯃꯐꯝ ꯑꯗꯨꯗ ꯆꯪꯁꯤꯜꯂꯛꯈꯤ꯫ ꯃꯗꯨꯗ ꯈꯨꯠ ꯊꯥꯅꯔꯛꯄꯗꯒꯤ ꯑꯁꯣꯛ ꯑꯄꯟ ꯌꯥꯎꯅꯈꯤ ꯍꯥꯏꯔꯤ꯫ ꯑꯇꯣꯞꯄ ꯄꯥꯎꯒꯤ ꯂꯤꯈꯨꯟ ꯑꯃꯅ ꯐꯣꯡꯗꯣꯔꯛꯄꯗ, ꯉꯁꯤ ꯊꯣꯛꯈꯤꯕ ꯊꯧꯗꯣꯛ ꯑꯗꯨꯗ ꯂꯩꯂꯣꯟ ꯚꯥꯏꯕꯩꯒꯤ ꯈꯨꯟꯖꯥꯁꯤꯡꯅ ꯀꯣꯟꯁꯥ ꯈꯨꯜ ꯅꯥꯒꯥ ꯚꯤꯂꯦꯖꯀꯤ ꯆꯤꯐ, ꯆꯤꯌꯔꯃꯦꯟ ꯑꯃꯁꯨꯡ ꯁꯦꯀ꯭ꯔꯦꯇꯔꯤ ꯐꯥꯔꯒ ꯄꯨꯈ꯭ꯔꯦ ꯍꯥꯏꯔꯤ꯫ ꯅꯥꯀꯜ ꯑꯃꯔꯣꯝꯗ, ꯊꯧꯗꯣꯛ ꯑꯗꯨꯒꯤ ꯃꯇꯥꯡꯗ ꯎꯈ꯭ꯔꯨꯜ ꯇꯥꯏꯝꯁꯅ ꯀꯣꯟꯁꯥ ꯈꯨꯜ ꯚꯤꯂꯦꯖ ꯑꯣꯊꯣꯔꯤꯇꯤꯒꯤ ꯋꯥꯐꯝ ꯄꯜꯂꯗꯨꯅ ꯇꯧꯔꯛꯈꯤꯕ ꯔꯤꯄꯣꯔꯠ ꯑꯃꯅ ꯍꯥꯏ, ꯊꯧꯗꯣꯛ ꯑꯗꯨ ꯉꯁꯤ ꯅꯨꯃꯤꯠ ꯌꯨꯡꯕ ꯃꯇꯨꯡ ꯃꯤꯅꯤꯠ 15 ꯔꯣꯝ ꯇꯥꯕ ꯑꯗꯨꯋꯥꯏꯗ ꯃꯤꯆꯝꯒꯤ ꯁꯛꯂꯣꯟ ꯂꯧꯔꯒ ꯂꯥꯛꯈꯤꯕ ꯃꯁꯤꯡ ꯌꯥꯝꯂꯕ ꯀꯨꯀꯤ ꯃꯤꯂꯤꯇꯦꯟꯠꯁꯤꯡꯅ ꯏꯈꯪ ꯈꯪꯍꯧꯗꯅ ꯑꯦꯇꯦꯛ ꯆꯠꯊꯔꯛꯈꯤꯕꯅꯤ꯫ ꯇꯥꯟꯖꯥ ꯑꯗꯨꯗ ꯀꯣꯟꯁꯥ ꯈꯨꯜ ꯅꯥꯒꯥ ꯚꯤꯂꯦꯖꯀꯤ ꯈꯨꯟꯖꯥꯁꯤꯡ ꯂꯧꯎ ꯁꯤꯡꯎ ꯑꯃꯁꯨꯡ ꯀꯟꯁꯇ꯭ꯔꯛꯁꯟꯒ ꯃꯔꯤ ꯂꯩꯅꯕ ꯊꯕꯛ ꯊꯧꯔꯝꯁꯤꯡ ꯄꯥꯡꯊꯣꯛꯂꯒ ꯂꯩꯈꯤ꯫ ꯉꯔꯥꯡ ꯑꯁꯤ ꯀꯣꯟꯁꯥ ꯈꯨꯜ ꯅꯥꯒꯥ ꯚꯤꯂꯦꯖꯀꯤ ꯈꯨꯟꯖꯥꯁꯤꯡꯅ ꯂꯣꯅ ꯌꯥꯕ ꯃꯑꯣꯡꯗ ꯌꯨꯝ ꯁꯥꯅꯕꯒꯤꯗꯃꯛ ꯂꯩꯕꯥꯛ ꯇꯦꯝꯈꯥꯏꯕꯒꯤ ꯊꯕꯛ ꯆꯠꯊꯈꯤ꯫ ꯃꯗꯨꯗ ꯂꯩꯃꯈꯣꯡ ꯄꯨꯂꯤꯁ ꯁ꯭ꯇꯦꯁꯟꯗ ASI ꯑꯣꯏꯕ ꯀꯥꯡꯒꯤꯟ ꯚꯥꯏꯕꯩ ꯀꯧꯕ ꯄꯨꯂꯤꯁ ꯄꯔꯁꯅꯦꯜ ꯑꯃ ꯂꯥꯛꯂꯒ ꯀꯥꯡꯄꯣꯛꯄꯤ ꯗꯤꯁꯇ꯭ꯔꯤꯛꯀꯤ ꯗꯤꯁꯇ꯭ꯔꯤꯛ ꯃꯦꯖꯤꯁꯇ꯭ꯔꯦꯠꯅ ꯏꯁꯨ ꯇꯧꯕ ꯗꯣꯀꯨꯃꯦꯟ ꯈꯔ ꯄꯨꯊꯣꯔꯛꯈꯤ꯫ ꯂꯣꯏꯅꯅ ꯃꯐꯝ ꯑꯁꯤꯗ ꯑꯦꯄ꯭ꯔꯤꯜꯒꯤ ꯇꯥꯡ 2ꯗꯒꯤ ꯀꯔꯐ꯭ꯌꯨ ꯊꯝꯂꯦ ꯍꯥꯏꯕ ꯋꯥꯐꯝ ꯊꯝꯈꯤ꯫ ꯄꯥꯡꯊꯣꯛꯂꯤꯕ ꯊꯕꯛ ꯂꯦꯞꯂꯕꯗꯤ ꯁꯦꯜꯅꯆꯤꯡꯕ ꯀꯌꯥ ꯃꯥꯡꯂꯒꯅꯤ ꯍꯥꯏꯕ ꯋꯥꯐꯝ ꯈꯨꯟꯖꯥꯁꯤꯡꯅ ꯊꯝꯈꯤ ꯍꯥꯏꯔꯤ꯫ ꯃꯗꯨꯗ ASI ꯀꯥꯝꯒꯤꯟ ꯚꯥꯏꯕꯩꯅ ꯂꯩꯃꯈꯣꯡ ꯄꯨꯂꯤꯁ ꯁ꯭ꯇꯦꯁꯟꯗ ꯂꯥꯛꯂꯒ ꯃꯈꯥ ꯇꯥꯅ ꯈꯟꯅꯅꯕ ꯍꯥꯏꯔꯝꯈꯤ꯫ ꯑꯗꯨꯃꯛꯄꯨ ꯉꯁꯤ ꯏꯈꯪ ꯈꯪꯍꯧꯗꯅ ASI ꯀꯥꯝꯒꯤꯟ ꯚꯥꯏꯕꯩ ꯌꯥꯎꯅ ꯄꯨꯂꯤꯁ ꯄꯔꯁꯅꯦꯜ ꯃꯉꯥ ꯑꯃꯗꯤ ꯀꯨꯀꯤ ꯃꯤꯂꯤꯇꯦꯟꯠ 100ꯔꯣꯝ ꯂꯥꯛꯈꯤ꯫ ꯃꯈꯣꯏꯅ ꯈꯨꯜ ꯑꯁꯤ ꯀꯣꯏꯁꯤꯜꯂꯕ ꯃꯇꯨꯡ ꯏꯆꯝ ꯆꯝꯅ ꯂꯩꯖꯕ ꯈꯨꯟꯖꯥꯁꯤꯡꯗ ꯇꯝꯊꯤꯅ ꯐꯨ ꯆꯩꯕ ꯍꯧꯔꯛꯈꯤ꯫ ꯃꯗꯨꯗ ꯀꯣꯟꯁꯥ ꯈꯨꯜ ꯚꯤꯂꯦꯖꯀꯤ ꯆꯦꯌꯔꯃꯦꯟ ꯑꯗꯥꯝ ꯗꯤꯂꯤ ꯅꯥꯃꯥꯏ, ꯆꯤꯐ ꯑꯦꯝꯁꯟ ꯑꯕꯣꯟꯃꯩ ꯌꯥꯎꯅ ꯈꯨꯟꯖꯥ ꯃꯉꯥ ꯑꯁꯣꯛ ꯑꯄꯟ ꯅꯪꯈꯤ꯫ ꯑꯦꯇꯦꯛ ꯑꯗꯨ ꯆꯠꯊꯕ ꯂꯣꯏꯔꯕ ꯃꯇꯨꯡꯗ ꯀꯨꯀꯤ ꯃꯤꯂꯤꯇꯦꯟꯠꯁꯤꯡꯅ ꯄꯨꯔꯛꯈꯤꯕ ꯒꯥꯔꯤꯗ ꯑꯁꯣꯛꯄ ꯃꯤꯑꯣꯏꯁꯤꯡ ꯅꯝꯐꯨꯗ ꯐꯥꯔꯒ ꯄꯨꯈꯤ ꯍꯥꯏꯅ ꯄꯥꯎ ꯑꯁꯤꯅ ꯃꯈꯥ ꯇꯥꯔꯤ꯫